ꯌꯥꯎꯁꯪ ꯀꯨꯝꯍꯩꯒꯤ ꯉꯁꯤ ꯅꯤꯅꯤ ꯆꯟꯕ ꯅꯨꯃꯤꯠꯇ ꯀꯣꯅꯨꯡ ꯃꯃꯥꯡꯗ ꯂꯩꯕ ꯁ꯭ꯔꯤ ꯁ꯭ꯔꯤ ꯒꯣꯕꯤꯟꯗꯖꯤ ꯇꯦꯝꯄꯜꯗ ꯄꯤꯆꯀꯥꯔꯤ ꯄꯥꯡꯊꯣꯛꯈ꯭ꯔꯦ꯫ ꯚꯛꯇ ꯃꯌꯥꯝ ꯑꯃꯗꯤ ꯑꯉꯥꯡ ꯑꯍꯜ ꯈꯥꯛꯇꯅ ꯃꯤꯑꯣꯏ ꯀꯌꯥꯅ ꯁꯔꯨꯛ ꯌꯥꯗꯨꯅ ꯄꯤꯆꯀꯥꯔꯤ ꯃꯄꯨꯡ ꯐꯥꯅ ꯄꯥꯡꯊꯣꯛꯈꯤ꯫ ꯊꯧꯔꯝ ꯄꯥꯡꯊꯣꯛꯐꯝꯗ ꯁꯦꯀ꯭ꯌꯨꯔꯤꯇꯤ ꯐꯣꯔꯁꯁꯤꯡꯅ ꯅꯤꯡꯊꯤꯅ ꯉꯥꯛ-ꯁꯦꯟꯗꯨꯅ ꯑꯁꯣꯏ ꯑꯉꯥꯝ ꯊꯣꯛꯇꯅꯕ ꯉꯥꯛ-ꯁꯦꯟꯈꯤ꯫ ꯑꯃꯔꯣꯝꯗ ꯃꯦꯗꯤꯀꯦꯜ ꯇꯤꯝꯅꯁꯨ ꯈꯨꯗꯛꯀꯤ ꯏꯃꯔꯖꯦꯟꯁꯤ ꯊꯣꯛꯂꯛꯄꯗ ꯇꯦꯡꯕꯥꯡꯅꯕꯒꯤꯗꯃꯛ ꯂꯩꯈꯤ꯫ ꯂꯣꯏꯅꯅ ꯇꯣꯉꯥꯟ ꯇꯣꯉꯥꯟꯕ ꯃꯐꯝꯁꯤꯡꯗꯒꯤ ꯂꯥꯛꯄ ꯍꯣꯂꯤ ꯏꯁꯩ ꯁꯛꯄꯁꯤꯡꯅ ꯍꯣꯂꯤ ꯏꯁꯩ ꯁꯛꯇꯨꯅ ꯀꯨꯝꯍꯩ ꯃꯄꯨꯡ ꯐꯥꯅ ꯄꯥꯡꯊꯣꯛꯄꯒꯤ ꯃꯄꯨꯡ ꯑꯣꯏꯕ ꯊꯧꯔꯝ ꯑꯃ ꯑꯣꯏꯈꯤ꯫ 2026ꯀꯤ ꯌꯥꯎꯁꯪꯁꯤꯗꯤ ꯑꯗꯨꯛꯀꯤ ꯃꯇꯤꯛ ꯅꯨꯡꯉꯥꯏꯕ, ꯑꯗꯨꯛꯀꯤ ꯃꯇꯤꯛ ꯊꯃꯣꯏꯗ ꯑꯄꯦꯟꯕ ꯍꯔꯥꯎꯕ ꯄꯣꯛꯏ ꯚꯛꯇ ꯕꯩꯁꯅꯕꯁꯤꯡꯒꯤ ꯊꯃꯣꯏꯗ, ꯑꯃꯗꯤ ꯂꯩꯔꯤꯕ ꯖꯒꯥ ꯖꯒꯥ ꯃꯅꯤꯄꯨꯔꯒꯤ ꯀꯣꯅꯥ ꯀꯣꯅꯥ ꯖꯒꯥ ꯖꯒꯥ ꯈꯨꯜ ꯈꯨꯜꯗꯒꯤ ꯂꯥꯛꯏꯕ ꯍꯣꯂꯤ ꯗꯣꯜꯁꯤ ꯑꯗꯨꯛꯀꯤ ꯃꯇꯤꯛ ꯃꯁꯤꯡ ꯌꯥꯝꯃꯦ ꯍꯟꯗꯛꯇꯤ꯫ ꯃꯁꯤ ꯑꯩꯒꯤ ꯋꯥꯈꯜꯂꯣꯟꯗꯗꯤ ꯁ꯭ꯔꯤ ꯒꯣꯕꯤꯟꯗꯒꯤ ꯃꯉꯥꯜ, ꯍꯥꯏꯕꯗꯤ ꯁ꯭ꯔꯤ ꯒꯣꯕꯤꯟꯗꯒꯤ ꯊꯧꯖꯥꯜꯁꯤ ꯃꯅꯤꯄꯨꯔꯗ, ꯍꯥꯏꯕꯗꯤ ꯑꯀꯤ ꯇꯨꯖꯨꯡꯕ, ꯀꯤꯍꯟꯕ ꯈꯣꯠꯍꯟꯕ ꯄꯨꯝꯅꯃꯛ ꯀꯣꯛꯄꯒꯤ ꯚꯥꯕꯅꯥ ꯑꯃ ꯑꯩ ꯂꯥꯛꯑꯕ꯭ꯔꯥ ꯍꯥꯏꯅ ꯈꯜꯂꯤ꯫ ꯑꯗꯨꯅ ꯖꯒꯥ ꯖꯒꯥꯗꯒꯤ ꯍꯣꯂꯤ ꯗꯣꯜꯁꯤꯡ ꯂꯥꯛꯄꯁꯦ ꯑꯗꯨꯛꯀꯤ ꯃꯇꯤꯛ ꯌꯥꯝ ꯊꯤꯅ ꯌꯥꯝꯅ ꯂꯥꯛꯈ꯭ꯔꯦ꯫ ꯉꯁꯥꯏ ꯄꯨꯡ 8 ꯈꯔ ꯍꯦꯜꯂꯛꯄꯗꯒꯤ ꯍꯧꯔꯛꯄꯗꯨꯅ ꯍꯧꯖꯤꯛꯐꯥꯎꯗ ꯃꯄꯥꯟꯗ ꯄꯥꯎ ꯅꯝꯕ, ꯃꯅꯨꯡꯗ ꯁꯛꯄꯁꯤ ꯂꯦꯞꯇ꯭ꯔꯤ꯫ ꯑꯗꯨꯅ ꯉꯁꯤꯒꯤ ꯍꯣꯂꯤꯒꯤ ꯄ꯭ꯔꯣꯒ꯭ꯔꯥꯝꯁꯤ ꯍꯣꯔꯦꯟ ꯄꯨꯡ 4 ꯋꯥꯟ ꯑꯥꯔꯇꯤꯒꯤ ꯃꯥꯡꯑꯣꯏꯅꯅ ꯕ꯭ꯔꯖꯃꯥꯏ ꯍꯦꯛ ꯂꯥꯛꯄꯒ ꯂꯣꯏꯁꯤꯟꯒꯅꯤ꯫ ꯑꯗꯨꯒꯤ ꯃꯅꯨꯡꯗꯤ ꯑꯩꯈꯣꯏ ꯔꯪꯒꯤ ꯃꯆꯨꯒꯤ ꯈꯦꯠꯅꯕ ꯂꯩꯇꯕ ꯃꯆꯨ ꯀꯥꯞꯄ, ꯙꯔꯃ ꯈꯨꯗꯤꯡ ꯖꯥꯇꯤ ꯖꯥꯇꯤ ꯄꯨꯝꯅꯃꯛ ꯂꯥꯛꯄꯤꯗꯅ ꯑꯩꯈꯣꯏꯒꯤ ꯍꯣꯂꯤꯒꯤ ꯃꯍꯥ ꯎꯠꯁꯕ ꯑꯁꯦ ꯄꯥꯡꯊꯣꯛꯄꯗ ꯃꯌꯥꯝ ꯁꯔꯨꯛ ꯌꯥꯔꯤ꯫ ꯑꯃꯗꯤ ꯉꯔꯥꯡꯁꯦ ꯑꯩꯈꯣꯏꯒꯤ ꯆꯟꯗ꯭ꯔ ꯒ꯭ꯔꯍꯟ ꯂꯩꯕꯅꯤꯅ ꯑꯩꯈꯣꯏꯁꯦ ꯈꯤꯇꯪ ꯃꯇꯝꯁꯦ ꯊꯦꯡꯈꯤꯕꯅ ꯄꯕ꯭ꯂꯤꯛꯇ ꯑꯦꯅꯥꯎꯟꯁꯃꯦꯟꯁꯨ ꯈꯤꯇꯪ ꯋꯥꯠꯍꯧꯕ꯫ ꯑꯗꯨꯅ ꯀꯩꯗꯧꯒꯦꯗ ꯄꯨꯡꯁꯤ 9 ꯑꯗꯨꯋꯥꯏꯗ ꯑꯩꯈꯣꯏ ꯍꯤꯃꯣꯁꯦ ꯌꯥꯎꯁꯪꯗ ꯂꯦꯡꯊꯣꯛꯑꯦ꯫ ꯑꯗꯨꯅ ꯈꯤꯇꯪ ꯃꯇꯝꯁꯤ ꯆꯦꯟꯅꯕ ꯑꯃ ꯑꯣꯏꯈ꯭ꯔꯦ꯫ ꯑꯗꯣ ꯉꯁꯤꯗꯤ ꯅꯣꯔꯃꯦꯜ ꯑꯣꯏꯅ ꯍꯣꯂꯤꯒꯤ ꯐꯦꯁꯇꯤꯚꯦꯜꯁꯦ ꯄꯥꯡꯊꯣꯛꯏ꯫ ꯍꯧꯖꯤꯛ ꯉꯥꯏꯍꯥꯛꯀꯤ ꯃꯇꯨꯡꯗ ꯑꯩꯈꯣꯏ ꯃꯅꯤꯄꯨꯔ ꯔꯥꯏꯐꯜꯒꯤ ꯐꯥꯁꯦꯃꯥꯒꯤ ꯕꯦꯟ ꯄꯥꯔꯇꯤ ꯌꯧꯔꯛꯇꯨꯅ ꯂꯩꯈ꯭ꯔꯦ, ꯑꯩꯈꯣꯏ ꯌꯨꯕꯤ ꯂꯥꯛꯄꯤ ꯄꯥꯡꯊꯣꯛꯅꯕꯒꯤꯗꯃꯛꯇ꯫ ꯄꯨꯡ 12:30 ꯈꯤꯇꯪ ꯍꯦꯜꯂꯛꯄꯗ ꯃꯅꯤ ꯃꯟꯗꯤꯔꯗꯒꯤ ꯁ꯭ꯔꯤ ꯕꯤꯁꯅꯨ ꯃꯍꯥꯔꯥꯖ ꯂꯦꯡꯊꯣꯛꯑꯒ, ꯒꯣꯕꯤꯟꯗ ꯃꯍꯥꯔꯥꯖ ꯂꯦꯡꯊꯣꯛꯑꯒ ꯑꯩꯈꯣꯏ ꯌꯨꯕꯤ ꯂꯥꯛꯄꯤ ꯃꯃꯥꯡ ꯊꯪꯕ ꯂꯝꯄꯥꯛꯁꯤꯗ ꯑꯩꯈꯣꯏ ꯄꯥꯡꯊꯣꯛꯅꯅꯕ ꯍꯥꯏꯅ ꯁꯦꯝ ꯁꯥꯔꯤ꯫ 12:30 ꯆꯞ ꯆꯥꯅ ꯁ꯭ꯔꯤ ꯒꯣꯕꯤꯟꯗꯒꯤ ꯑꯉꯣꯝ ꯅꯤꯡꯊꯧ, ꯁꯦꯅꯥꯄꯇꯤ, ꯕꯣꯔ ꯃꯟꯇ꯭ꯔꯤ ꯑꯃꯗꯤ ꯐꯝꯅꯥꯏꯕ ꯃꯌꯥꯝꯒ ꯂꯣꯏꯅꯅ ꯑꯩꯈꯣꯏ ꯒꯣꯕꯤꯟꯗꯒꯤ ꯌꯨꯕꯤ ꯂꯥꯛꯄꯤ ꯑꯁꯤ ꯄꯨꯡ 12:30ꯗ ꯄꯥꯡꯊꯣꯛꯑꯅꯤ꯫